ꯃꯌꯥꯝꯕꯨ ꯈꯨꯔꯨꯝꯖꯔꯤ꯫ ꯏꯝꯄꯦꯛ ꯅ꯭ꯌꯨꯁꯀꯤ ꯃꯅꯨꯡꯗ ꯃꯌꯥꯝ ꯇꯔꯥꯝꯅ ꯑꯣꯛꯆꯔꯤ꯫ ꯃꯅꯤꯄꯨꯔꯗ ꯊꯣꯛꯂꯤꯕ ꯍꯧꯈꯤꯕ ꯃꯦ 3ꯗꯒꯤ ꯊꯣꯛꯂꯛꯄ ꯏꯔꯥꯡ ꯑꯁꯤ ꯑꯁꯤꯒ ꯊꯥꯅ ꯊꯥ 5 ꯆꯪꯁꯤꯜꯂꯛꯂꯕ, ꯊꯥ 5 ꯁꯨꯔꯦꯕꯨ ꯍꯥꯏꯕ ꯌꯥꯔꯦ꯫ ꯍꯥꯏꯔꯤꯕ ꯃꯔꯛꯁꯤꯗ ꯇꯣꯉꯥꯟ ꯇꯣꯉꯥꯟꯕ ꯃꯈꯜꯒꯤ ꯊꯧꯗꯣꯛꯁꯤꯡ, ꯃꯤꯍꯥꯠ ꯃꯤꯄꯨꯟ, ꯑꯗꯨ ꯃꯤꯐꯥ ꯃꯤꯄꯨꯟ, ꯑꯄꯤꯜ, ꯑꯗꯨꯒ ꯑꯦꯛꯁꯟꯁ ꯃꯌꯥꯝ ꯑꯃ ꯃꯌꯥꯝꯅ ꯎꯕ ꯐꯪꯅꯔꯦ꯫ ꯑꯗꯨꯕꯨ ꯃꯁꯤꯒꯤ ꯋꯥꯔꯣꯏꯁꯤꯟ ꯑꯃ ꯄꯨꯔꯛꯄꯗꯤ ꯍꯧꯖꯤꯛꯀꯤ ꯑꯣꯏꯅꯗꯤ ꯂꯩꯇ꯭ꯔꯤ ꯍꯥꯏꯖꯕ ꯇꯥꯔꯦ꯫ ꯃꯔꯛꯁꯤꯗ ꯃꯅꯤꯄꯨꯔꯗꯒꯤ MLAꯁꯤꯡ ꯗꯦꯜꯂꯤꯗ ꯆꯠꯇꯨꯅ ꯌꯨꯠꯁ ꯑꯣꯐ ꯃꯅꯤꯄꯨꯔꯒꯤ ꯊꯧꯃꯤꯁꯤꯡꯒ ꯎꯅꯗꯨꯅ ꯄꯨꯟꯅ ꯐꯝꯃꯤꯟꯅꯗꯨꯅ ꯋꯥꯔꯤ ꯁꯥꯕ, ꯑꯗꯨ ꯇꯣꯉꯥꯟ ꯇꯣꯉꯥꯟꯕ ꯁ꯭ꯇꯦꯠꯃꯦꯟꯁꯤꯡ ꯌꯨꯠꯁ ꯑꯣꯐ ꯃꯅꯤꯄꯨꯔ ꯃꯥꯏꯀꯩꯗꯒꯤ ꯊꯣꯛꯂꯛꯈꯤꯕꯁꯨ ꯂꯩꯔꯦ꯫ ꯑꯗꯨꯕꯨ DIPRꯒꯤ ꯁꯥꯏꯠꯇꯒꯤ ꯍꯥꯏꯇꯥꯔꯦ, MLAꯁꯤꯡꯒꯤ ꯁꯥꯏꯠꯇꯒꯤꯗꯤ ꯌꯥꯝꯅ ꯏꯪꯅ ꯆꯤꯛꯅ ꯈꯟꯅꯈꯤ ꯍꯥꯏꯕ ꯋꯥꯐꯝꯁꯨ ꯂꯩꯔꯦ꯫ ꯃꯔꯛꯁꯤꯗ ꯑꯃꯨꯛ ꯑꯩꯈꯣꯏꯒꯤ BJP Manipur ꯄ꯭ꯔꯗꯦꯁꯀꯤ ꯃꯥꯏꯀꯩꯗꯒꯤ ꯃꯅꯤꯄꯨꯔ ꯄ꯭ꯔꯗꯦꯁꯀꯤ ꯂꯨꯆꯤꯡꯕꯤ ꯄ꯭ꯔꯁꯤꯗꯦꯟ ꯁꯔꯗꯥꯅ ꯂꯨꯆꯤꯡꯕ ꯑꯩꯈꯣꯏꯒꯤ ꯊꯧꯃꯤꯁꯤꯡ ꯌꯥꯎꯅ BJPꯒꯤ ꯄ꯭ꯔꯁꯤꯗꯦꯟ JP ꯅꯗꯥꯗ ꯄꯣꯏꯟ ꯅꯤꯄꯥꯟ ꯌꯥꯎꯕ ꯃꯦꯃꯣꯔꯦꯟꯗꯝ ꯑꯃ ꯁꯕꯃꯤꯠ ꯇꯧꯔꯦ꯫ ꯁꯕꯃꯤꯠꯁꯦ ꯃꯅꯤꯄꯨꯔꯗ ꯄꯤꯁ ꯑꯃꯁꯨꯡ ꯅꯣꯔꯃꯦꯜꯁꯤ ꯄꯨꯔꯛꯅꯕꯒꯤ ꯄꯥꯟꯗꯝꯗ ꯄꯤꯕ ꯃꯦꯃꯣꯔꯦꯟꯗꯝꯅꯤ꯫ ꯑꯗꯨꯒ ꯃꯦꯃꯣꯔꯦꯟꯗꯝ ꯑꯁꯤꯗ ꯌꯥꯎꯔꯤꯕ ꯄꯣꯏꯟꯁꯤꯡ ꯑꯁꯤ ꯍꯥꯏꯂꯥꯏꯠ ꯇꯧꯖꯔꯕꯗ, ꯃꯅꯤꯄꯨꯔ ꯅꯦꯁꯅꯦꯜ ꯍꯥꯏꯋꯦ ꯑꯅꯤꯃꯛꯇ ꯃꯍꯧꯁꯥꯒꯨꯝ ꯄꯣꯠ ꯆꯩ ꯄꯨꯊꯣꯛ ꯄꯨꯁꯤꯟ ꯇꯧꯕꯗ ꯀꯔꯤꯒꯨꯝꯕ ꯃꯈꯜ ꯑꯃꯠꯇꯒꯤ ꯑꯄꯟꯕ ꯂꯩꯍꯟꯗꯅꯕ ꯂꯩꯉꯥꯛꯅ ꯊꯕꯛ ꯂꯧꯈꯠꯅꯕ ꯇꯛꯁꯤꯟꯕ, ꯍꯧꯈꯤꯕ ꯃꯦ 3ꯗꯒꯤ ꯊꯣꯔꯛꯂꯤꯕ ꯏꯔꯥꯡ ꯑꯁꯤꯅ ꯗꯤꯁꯄ꯭ꯂꯦꯁ ꯑꯣꯏꯍꯜꯂꯕ ꯃꯤꯑꯣꯏꯁꯤꯡ ꯑꯊꯨꯕꯗ ꯃꯍꯧꯁꯥꯒꯨꯝꯅ ꯃꯁꯥ ꯃꯁꯥꯒꯤ ꯃꯌꯨꯝꯗ ꯍꯟꯖꯤꯟꯗꯨꯅ ꯂꯩꯍꯟꯕ, ꯑꯍꯨꯝꯁꯨꯕꯗ ꯃꯌꯨꯝ ꯃꯀꯩ ꯑꯃꯥꯡ ꯑꯇꯥ ꯊꯣꯛꯈ꯭ꯔꯕ ꯑꯃꯗꯤ ꯑꯁꯤ ꯑꯅꯥ ꯌꯥꯎꯕꯁꯤꯡꯒꯤ ꯑꯦꯛꯁ ꯒ꯭ꯔꯦꯁꯤꯌꯥ ꯑꯃꯁꯨꯡ ꯀꯝꯄꯦꯟꯁꯦꯁꯟꯁꯤꯡ ꯄꯤꯊꯣꯛꯅꯕ ꯍꯣꯠꯅꯕ, ꯑꯗꯨꯒ ꯁꯁꯄꯦꯟꯁꯟ ꯑꯣꯐ ꯑꯣꯄꯔꯦꯁꯟ ꯇꯧꯅꯔꯤꯕ ꯑꯥꯔꯝ ꯒ꯭ꯔꯨꯞꯁꯤꯡꯅ ꯁꯁꯄꯦꯟꯁꯟ ꯑꯣꯐ ꯑꯣꯄꯔꯦꯁꯟꯒꯤ ꯒ꯭ꯔꯥꯎꯟ ꯔꯨꯜ ꯃꯄꯨꯡ ꯐꯥꯅ ꯏꯝꯄ꯭ꯂꯤꯃꯦꯟ ꯇꯧꯍꯟꯕ, ꯒ꯭ꯔꯥꯎꯟ ꯔꯨꯜ ꯊꯨꯒꯥꯏꯔꯕꯗꯤ ꯇꯦꯔꯣꯔꯤꯁꯅꯤ ꯍꯥꯏꯅ ꯇ꯭ꯔꯤꯠ ꯇꯧꯕ, ꯑꯗꯨꯒ ꯁ꯭ꯇꯦꯠ ꯑꯁꯤꯗ ꯑꯥꯔꯇꯤꯀꯜ 355 ꯏꯝꯄꯣꯖ ꯇꯧꯔꯕꯗꯤ ꯔꯤꯚꯣꯛ ꯇꯧꯗꯨꯅ ꯆꯤꯐ ꯃꯤꯅꯤꯁꯇꯔꯅ ꯑꯃꯨꯛ ꯍꯟꯅ ꯌꯨꯅꯤꯐꯥꯏꯠ ꯀꯃꯥꯟ ꯑꯣꯏꯍꯟꯕ, ꯑꯗꯨꯒ ꯅꯝꯕꯔ 6ꯇ NIAꯅ ꯐꯥꯖꯤꯟꯈꯤꯕ ꯃꯣꯏꯔꯥꯡꯊꯦꯝ ꯑꯅꯟ ꯊꯥꯗꯣꯔꯛꯅꯕ ꯍꯣꯠꯅꯕ, ꯇꯔꯦꯠꯁꯨꯕꯗ ꯁ꯭ꯇꯦꯠ ꯑꯁꯤꯒꯤ ꯆꯤꯡꯒꯤ ꯃꯐꯝ ꯀꯌꯥꯗ ꯊꯥꯔꯤꯕ ꯄꯣꯄꯤ ꯄ꯭ꯂꯥꯟꯇꯦꯁꯟꯁꯤꯡ ꯃꯔꯨ ꯐꯪꯅ ꯃꯥꯡꯍꯟꯕ, ꯑꯗꯨꯒ ꯀꯣꯟꯕꯒꯤꯁꯤꯅ ꯃ꯭ꯌꯥꯟꯃꯥꯔꯗꯒꯤ ꯆꯪꯂꯛꯄ ꯏꯃꯤꯒ꯭ꯔꯦꯟꯠꯁꯤꯡꯒꯤ ꯕꯥꯏꯑꯣꯃꯦꯇ꯭ꯔꯤꯛ ꯂꯧꯕꯒꯤ ꯊꯕꯛꯁꯨ ꯑꯊꯨꯕꯗ ꯂꯣꯏꯁꯤꯟꯗꯨꯅ ꯁ꯭ꯇꯦꯠ ꯑꯁꯤꯗ NRC ꯆꯠꯅꯍꯟꯕ ꯑꯃꯁꯨꯡ ꯃꯅꯤꯄꯨꯔꯒꯤ MLA ꯃꯤꯅꯤꯁꯇꯔꯒꯤ ꯇꯤꯝ ꯑꯃꯅ ꯄ꯭ꯔꯥꯏꯝ ꯃꯤꯅꯤꯁꯇꯔ ꯎꯅꯅꯕ ꯗꯦꯜꯂꯤꯗ ꯂꯩꯔꯤꯕ ꯑꯁꯤꯒꯤ ꯑꯦꯄꯣꯏꯟꯠꯃꯦꯟꯠ ꯄꯤꯅꯕ ꯊꯕꯛ ꯂꯧꯈꯠꯄꯤꯌꯨ ꯍꯥꯏꯕ ꯋꯥꯐꯝꯁꯤꯡ ꯑꯁꯤꯅꯤ JP ꯅꯗꯥꯗ ꯉꯔꯥꯡ ꯄꯤꯁꯤꯟꯈꯤꯕꯁꯦ꯫ ꯑꯗ ꯂꯣꯏꯅꯅ ꯑꯩꯈꯣꯏꯒꯤ ꯄꯣꯏꯟ ꯇꯔꯦꯠꯁꯨꯕꯗ ꯌꯥꯎꯔꯤꯕꯁꯤꯗ NIAꯅ ꯐꯥꯕꯒꯤ ꯋꯥꯐꯝꯁꯨ ꯌꯥꯎꯔꯤ꯫ NIA ꯐꯥꯕꯁꯤꯗ ꯃꯅꯤꯄꯨꯔꯒꯤ ꯚꯤꯂꯦꯖ ꯚꯣꯂꯟꯇꯤꯌꯔꯁ ꯐꯣꯔꯁ ꯅꯠꯇ꯭ꯔꯒ ꯚꯤꯂꯦꯖ ꯚꯣꯂꯟꯇꯤꯌꯔꯁꯤꯡ ꯐꯥꯕꯗ NIAꯅ ꯗꯦꯜꯂꯤ ꯌꯧꯅ ꯄꯨꯈꯤꯕ ꯌꯥꯎꯈ꯭ꯔꯦ꯫ ꯑꯗꯨꯒ ꯃꯔꯛꯁꯤꯗ NIAꯅ ꯆꯨꯔꯆꯥꯟꯄꯨꯔꯒꯤ ꯇꯣꯔꯕꯨꯡꯗꯒꯤ ꯀ꯭ꯋꯥꯛꯇꯥ ꯕ꯭ꯂꯥꯁꯇ ꯆꯦꯟꯅꯕ ꯁꯥꯏꯃꯦꯂꯟ ꯒꯥꯡꯇꯦ ꯍꯥꯏꯕ ꯀꯨꯀꯤꯒꯤ ꯃꯤꯑꯣꯏ ꯑꯃꯁꯨ ꯐꯥꯈꯤꯕ ꯂꯩꯔꯦ꯫ ꯑꯗꯨꯒ ꯔꯤꯁꯦꯟꯠꯂꯤ ꯑꯟꯑꯣꯐꯤꯁꯤꯌꯦꯜ ꯑꯣꯏꯕ ꯄꯥꯎꯗ ꯃꯈꯥ ꯇꯥꯅ NIA ꯅꯠꯇ꯭ꯔꯒ CBIꯅ ꯃꯈꯥ ꯇꯥꯅ ꯃꯤꯑꯣꯏ ꯇꯔꯨꯛ ꯑꯃꯁꯨ ꯐꯥꯒꯠꯂꯦ ꯍꯥꯏꯕꯒꯤ ꯄꯥꯎ ꯂꯩꯔꯤ꯫ ꯍꯧꯖꯤꯛ ꯄꯨꯅꯅꯕꯒꯤ ꯑꯦꯌꯥꯔꯄꯣꯔꯠꯇ ꯑꯦꯔꯣꯄ꯭ꯂꯦꯟ ꯉꯥꯏꯗꯨꯅ ꯂꯩꯔꯤ ꯍꯥꯏꯕꯅꯆꯤꯡꯕ ꯋꯥꯐꯝꯁꯨ ꯂꯩꯔꯤ꯫ ꯊꯝꯖꯅꯤꯡꯉꯤꯕ ꯋꯥꯐꯝꯗꯤ ꯑꯄꯤꯜꯁ ꯅꯠꯇ꯭ꯔꯒ ꯑꯦꯛꯁꯟꯁ ꯃꯌꯥꯝꯁꯤꯅ ꯄꯤꯁ ꯑꯦꯟ ꯅꯣꯔꯃꯦꯜꯁꯤ ꯃꯅꯤꯄꯨꯔꯗ ꯄꯨꯔꯛꯅꯕꯒꯤ ꯑꯗꯨꯒꯨꯝꯂꯕ ꯈꯨꯗꯝ ꯆꯥꯡꯗꯝ ꯅꯠꯇ꯭ꯔꯒ ꯊꯕꯛꯁꯤꯡ ꯑꯗꯨꯔ ꯇꯁꯦꯡꯅ ꯍꯥꯏꯔꯕꯗ ꯃꯦꯃꯣꯔꯦꯟꯗꯝ ꯑꯗꯨꯒ ꯑꯄꯤꯜꯁ ꯃꯌꯥꯝꯁꯤ ꯗꯦꯜꯂꯤꯗ ꯅꯠꯇ꯭ꯔꯒ PMO ꯑꯣꯐꯤꯁꯇ ꯅꯠꯇ꯭ꯔꯒ BJPꯒꯤ ꯑꯣꯐꯤꯁꯇ ꯅꯠꯇ꯭ꯔꯒ ꯇꯣꯉꯥꯟ ꯇꯣꯉꯥꯟꯕ ꯑꯣꯐꯤꯁꯁꯤꯡꯗ ꯆꯤꯡꯃꯨꯛ ꯋꯥꯡꯅ ꯄꯩꯗꯨꯅ ꯂꯩꯔꯝꯂꯒꯅꯤ꯫ ꯑꯗꯨꯕꯨ ꯃꯁꯤꯅ ꯀꯔꯤꯒꯨꯝꯕꯗ ꯃꯅꯤꯄꯨꯔꯒꯤ ꯅꯣꯔꯃꯦꯜꯁꯤ ꯑꯃꯗꯤ ꯁꯥꯟꯇꯤ ꯄꯨꯔꯛꯅꯕ ꯍꯣꯠꯅꯕꯗ ꯀꯗꯥꯏ ꯐꯥꯎꯕꯗ ꯃꯇꯦꯡ ꯄꯥꯡꯂꯤꯕꯒꯦ ꯍꯥꯏꯕ ꯋꯥꯍꯪꯗꯨꯒ ꯂꯣꯏꯅꯅ Appeals or Actions for Peace and Normalcy ꯍꯥꯏꯕ ꯇꯣꯄꯤꯛꯁꯤꯗ ꯈꯔ ꯅꯧꯏꯗ ꯕꯦꯛ ꯅ꯭ꯌꯨꯁꯀꯤ ꯁ꯭ꯇꯨꯗꯤꯑꯣꯗ ꯂꯦꯡꯁꯤꯟꯕꯤꯔꯤꯕꯁꯦ ꯑꯩꯒꯤ ꯍꯦꯛ ꯊꯪꯅꯅ ꯂꯦꯡꯁꯤꯟꯕꯤꯔꯤꯕꯁꯦ ꯑꯣꯖꯥ K Radhakumar, retired IAS ꯑꯣꯐꯤꯁꯥꯔꯅꯤ꯫ ꯑꯍꯥꯟꯕꯗ ꯑꯣꯖꯥ ꯔꯥꯙꯥꯀꯨꯃꯥꯔ ꯇꯔꯥꯝꯅ ꯑꯣꯛꯆꯔꯤ꯫ ꯑꯅꯤꯁꯨꯕꯗ ꯂꯦꯡꯁꯤꯟꯕꯤꯔꯤꯕ, ꯃꯌꯥꯏꯗ ꯂꯦꯡꯁꯤꯟꯕꯤꯔꯤꯕ ꯑꯣꯖꯥ ꯏꯂꯥꯕꯝ ꯖꯣꯟꯁꯟ, ꯉꯔꯥꯡꯃꯛ ꯍꯥꯏꯔꯤꯕ ꯃꯦꯃꯣꯔꯦꯟꯗꯝ ꯑꯗꯨ ꯄꯤꯁꯤꯟꯕꯗ ꯌꯥꯎꯕ, ꯁꯥꯏꯟ ꯇꯧꯕꯗ ꯌꯥꯎꯕꯤꯔꯤꯕ BJPꯒꯤ ꯁ꯭ꯄꯣꯛꯁꯄꯔꯁꯟꯅꯤ꯫ ꯑꯣꯖꯥ ꯖꯣꯟꯁꯟꯁꯨ ꯇꯔꯥꯝꯅ ꯑꯣꯛꯆꯔꯤ꯫ ꯋꯤꯠ ꯑꯣꯖꯥ K ꯗꯦꯕꯕ꯭ꯔꯇ, ꯚꯥꯏꯁ ꯄ꯭ꯔꯁꯤꯗꯦꯟꯠ MPCCꯅꯤ꯫ ꯑꯣꯖꯥ ꯗꯦꯕꯕ꯭ꯔꯇ ꯇꯔꯥꯝꯅ ꯑꯣꯛꯆꯔꯤ꯫ ꯑꯩ ꯑꯍꯥꯟꯕ ꯄꯣꯏꯟꯠꯁꯦ ꯑꯩ ꯃꯇꯝ ꯁꯥꯡꯅ ꯃꯅꯤꯄꯨꯔ ꯕ꯭ꯌꯨꯔꯣꯀ꯭ꯔꯦꯠ ꯑꯣꯐꯤꯁꯥꯔ ꯑꯃ ꯑꯣꯏꯕꯤꯔꯝꯕ ꯑꯣꯖꯥ ꯔꯥꯙꯥꯀꯨꯃꯥꯔꯗ ꯊꯝꯖꯒꯦ꯫ ꯏꯔꯥꯡ ꯑꯃ ꯂꯩꯔꯤꯕ ꯀꯝꯃꯨꯅꯦꯜ ꯀ꯭ꯂꯥꯁ ꯃꯩꯇꯩꯒ ꯀꯨꯀꯤꯒ ꯂꯩꯔꯤꯕꯁꯤꯗ ꯁ꯭ꯇꯦꯞ ꯃꯌꯥꯝ ꯑꯃ ꯂꯧꯈꯠꯂꯛꯏꯁꯤꯒꯤ ꯏꯝꯄꯦꯛ ꯑꯃꯗꯤ ꯑꯗꯨꯝ ꯂꯩꯅꯤ꯫ ꯐꯣꯔ ꯑꯦꯛꯖꯥꯝꯄꯜ, ꯍꯧꯖꯤꯛꯀꯤ BJPꯒꯤ ꯃꯦꯃꯣꯔꯦꯟꯗꯝ ꯑꯃ ꯁꯕꯃꯤꯠ ꯇꯧꯔꯦ ꯍꯥꯏꯁꯦ ꯄꯣꯏꯟꯠ ꯅꯤꯄꯥꯟ ꯌꯥꯎꯋꯦ ꯍꯥꯏꯕ ꯀꯩꯅꯣꯒꯁꯤꯁꯨ ꯑꯗꯨꯝ ꯂꯥꯛꯀꯅꯤ꯫ ꯑꯗꯩ ꯃꯥꯏꯀꯩ ꯀꯌꯥꯗꯒꯤ ꯂꯧꯔꯛꯏꯕ ꯁꯤꯚꯤꯜ ꯑꯣꯔꯒꯅꯥꯏꯖꯦꯁꯟ ꯀꯔꯤ ꯀꯔꯤ ꯃꯌꯥꯝꯗꯒꯤ ꯂꯥꯛꯏꯕ ꯃꯌꯥꯝꯁꯤꯁꯨ ꯀꯝꯄꯜꯁꯔꯤ ꯃꯁꯤ ꯏꯝꯄꯦꯛ ꯂꯩꯇꯕ ꯍꯧꯅꯔꯣꯏ꯫ ꯃꯔꯝꯗꯤ ꯄ꯭ꯔꯖꯥꯒꯤ ꯄꯜꯁꯁꯤ ꯐꯤꯜ ꯇꯧꯕ ꯍꯥꯏꯁꯤ ꯀꯩꯅꯣ ꯄꯥꯜꯂꯤꯕ ꯁꯔꯀꯥꯔꯁꯤꯅ ꯌꯦꯡꯉꯛꯀꯗꯣꯏꯅꯤ꯫ ꯏꯔꯥꯡ ꯂꯩꯔꯤꯕꯅꯤꯅ ꯄ꯭ꯔꯖꯥꯅ ꯀꯔꯝꯍꯥꯏꯅ ꯈꯜꯂꯤꯒꯦ, ꯄ꯭ꯔꯖꯥꯒꯤ ꯃꯤꯠꯌꯦꯡꯁꯤ ꯀꯗꯣꯝꯗ ꯆꯠꯂꯤꯒꯦ ꯍꯥꯏꯁꯤꯕꯨ ꯁꯣꯏꯗꯅꯃꯛꯀꯤ ꯌꯦꯡꯉꯛꯀꯅꯤ꯫ ꯃꯣꯏꯒꯤ ꯑꯄꯥꯝꯕꯁꯤ ꯀꯔꯤꯅꯣ? ꯅ꯭ꯌꯨꯁꯇ ꯐꯪꯉꯛꯄꯁꯤꯗ ꯆꯤꯗꯝꯕꯔꯝꯅ NIA ꯀꯧꯕ ꯑꯦꯖꯦꯟꯁꯤ ꯑꯃ ꯊꯝꯃꯅꯤ꯫ ꯃꯔꯝꯗꯤ ꯃꯥꯅ ꯄꯥꯝꯃꯛꯏꯁꯤ ꯉꯁꯥꯏꯒꯤ ꯐꯥꯔꯨꯔꯤꯕ ꯃꯌꯥꯝꯁꯤ FIRꯁꯤ ꯀꯩꯅꯣ ꯇꯧꯔꯒ FIR ꯍꯟ ꯍꯟꯅ ꯂꯩꯔꯦ꯫ ꯑꯗꯨꯅ ꯀꯩꯅꯣ ꯀꯣꯔꯠꯇꯒꯤ ꯊꯥꯗꯣꯛꯈꯤꯗꯅ ꯄꯣꯠꯁꯤ ꯇꯨ it's logical and ꯑꯝꯇ ꯄꯨꯔꯛꯄ ꯉꯝꯗ꯭ꯔꯦ꯫ ꯑꯗꯨꯅ NIA ꯍꯥꯏꯕ ꯀꯩꯅꯣ ꯁ꯭ꯄꯦꯁꯦꯜ ꯀꯩꯅꯣꯁꯤ ꯂꯤꯡꯈꯠꯂꯒ ꯉꯁꯥꯏꯒꯤ ꯀꯩꯅꯣ ꯃꯌꯥꯝꯁꯤ ꯑꯩꯈꯣꯏꯒꯤ ꯀꯣꯔꯠꯀꯤ ꯀꯦꯁ ꯀꯩꯀꯩ ꯃꯌꯥꯝꯁꯤꯗꯒꯤ ꯂꯥꯏꯟ ꯂꯥꯏꯟ ꯊꯥꯗꯣꯛꯈꯤꯕꯁꯤ ꯉꯝꯗꯅꯕ ꯇꯧꯅꯤ ꯍꯥꯏꯅ ꯃꯇꯝꯗꯨꯗ ꯑꯦꯛꯁꯄ꯭ꯂꯦꯟ ꯇꯧꯋꯦ ꯑꯩꯈꯣꯏꯗ꯫ ꯃꯗꯨꯒꯤ ꯃꯇꯨꯡ ꯏꯟꯅ ꯃꯣꯏꯅ ꯍꯥꯏꯔꯤꯁꯤ ꯑꯩꯈꯣꯏꯅ ꯅꯦꯁꯅꯦꯜ ꯁꯦꯀ꯭ꯌꯨꯔꯤꯇꯤ ꯑꯦꯛꯇ ꯐꯥꯔꯨꯔꯤꯕ ꯀꯩꯅꯣ ꯃꯌꯥꯝꯁꯤ ꯀꯣꯄꯤ ꯑꯩꯈꯣꯏꯒꯤ ꯄꯤ, ꯃꯥꯒꯤ ꯕ꯭ꯔꯤꯐ ꯍꯤꯁꯇ꯭ꯔꯤꯗꯒꯤ ꯀꯔꯤꯗꯒꯤ ꯄꯨꯂꯤꯁꯇ ꯊꯥꯔꯤꯕ, ꯖꯦꯜꯗ ꯊꯥꯔꯤꯕ ꯃꯌꯥꯝꯁꯤꯗ, "ꯁꯥꯔ, ꯀꯣꯄꯤ ꯑꯃꯃꯝꯇꯒ ꯊꯝꯕꯤꯌꯨ, NIAꯗꯁꯨ ꯀꯣꯄꯤ ꯑꯝꯇ ꯂꯧꯖꯒꯦ, ꯃꯗꯨꯅ ꯑꯩꯈꯣꯏꯅ ꯍꯌꯦꯡ ꯀꯣꯔꯠꯀꯤ ꯀꯩꯅꯣꯗ ꯁꯤꯖꯤꯟꯅꯅꯕ ꯑꯩꯈꯣꯏꯒꯤ NIAꯒꯤ ꯀꯩꯅꯣꯅꯤ" ꯍꯥꯏꯅ ꯍꯥꯏ꯫ ꯑꯗꯨꯃꯥꯏꯅ ꯈꯪꯈꯤꯕꯅꯤ꯫ ꯑꯗꯣ ꯉꯁꯤ ꯉꯔꯥꯡꯁꯤꯗ ꯊꯦꯡꯅꯔꯛꯏꯁꯤꯗ ꯑꯩꯈꯣꯏꯒꯤ ꯆꯨꯔꯆꯥꯟꯄꯨꯔꯗꯒꯤ ꯁꯩꯃꯤꯟꯊꯥꯡ ꯒꯥꯡꯇꯦ ꯁꯤ NIAꯅ ꯐꯥꯔꯦ ꯍꯥꯏꯁꯤꯗ ꯑꯩꯉꯣꯟꯗ ꯍꯪꯂꯛꯏꯕ ꯀꯣꯏꯁꯟꯗꯤ, ꯃꯁꯤ ꯀꯝꯄ꯭ꯂꯦꯟ ꯇꯧꯔꯨꯗꯨꯅ ꯐꯥꯔꯨꯕ ꯅꯠꯇꯦ꯫ ꯁꯨꯑꯣ ꯃꯣꯇꯣ ꯀꯦꯁ ꯑꯃ 19th of July this yearꯗ ꯃꯣꯏꯅ ꯃꯊꯟꯇ ꯂꯧꯈꯠꯆꯕ ꯀꯦꯁꯅꯤ ꯍꯥꯏꯔꯤꯕ꯫ ꯇ꯭ꯔꯥꯟꯁꯅꯦꯁꯅꯦꯜ ꯀꯟꯁꯄꯤꯔꯦꯁꯤꯒꯤ ꯀꯩꯅꯣꯗ ꯂꯧꯈꯠꯂꯤꯕ ꯁꯩꯃꯤꯟꯊꯥꯡ ꯍꯥꯎꯀꯤꯞ ꯍꯥꯏꯁꯤ NIAꯅ ꯐꯥꯔꯤꯁꯤ꯫ ꯑꯗꯨꯅ ꯃꯣꯏꯅ ꯗꯥꯏꯔꯦꯛꯂꯤ ꯉꯁꯥꯏꯒꯤ ꯑꯇꯣꯞꯄ ꯑꯦꯖꯦꯟꯁꯤ ꯃꯌꯥꯝꯅ ꯐꯥꯔꯨꯔꯒ ꯀꯣꯔꯠꯀꯤ ꯀꯦꯁꯇ ꯂꯥꯏꯅ ꯊꯥꯗꯣꯛꯈꯤꯗꯅꯕ ꯇꯧꯔꯝ ꯃꯇꯦꯡ ꯄꯥꯡꯁꯤꯟꯕꯒꯤ ꯊꯕꯛꯇꯨꯗ ꯅꯠꯇꯕ, NIAꯁꯤꯁꯨ ꯍꯧꯖꯤꯛ ꯗꯥꯏꯔꯦꯛꯂꯤ ꯀꯩꯅꯣ ꯇꯧꯔꯛꯑꯦꯁꯦ ꯑꯩꯉꯣꯟꯗ ꯐꯤꯜ ꯇꯧꯔꯦ꯫ ꯃꯥꯒꯤ ꯑꯦꯔꯤꯌꯥ ꯖꯨꯔꯤꯁꯗꯤꯛꯁꯟꯁꯤ ꯄꯥꯛꯊꯣꯛꯑꯦꯅ ꯂꯧꯏ꯫ ꯃꯅꯤꯄꯨꯔꯒꯤ BJP state ꯌꯨꯅꯤꯠꯀꯤ ꯑꯣꯏꯅ ꯁ꯭ꯇꯦꯠꯁꯤꯗ ꯊꯣꯛꯏꯕ ꯊꯥ 5 ꯁꯨꯔꯕ ꯏꯔꯥꯡ ꯑꯁꯤꯒꯤ ꯃꯇꯥꯡꯗ ꯁꯦꯟꯇꯔꯗ ꯃꯥꯒꯤ ꯁ꯭ꯇꯦꯠ ꯆꯦꯞꯇꯔꯒꯤ ꯑꯣꯔꯒꯅꯥꯏꯖꯦꯁꯟꯗꯨꯒꯤ, BJP ꯑꯣꯔꯒꯅꯥꯏꯖꯦꯁꯟꯒꯤ ꯁ꯭ꯇꯦꯠꯀꯤ ꯂꯩꯔꯤꯕ ꯁꯣꯏꯔꯤꯕ ꯁ꯭ꯇꯦꯠꯁꯤꯒꯤ ꯃꯍꯨꯠ ꯁꯤꯜꯂꯒ ꯄꯥꯔꯇꯤꯒꯤ ꯑꯣꯏꯅ ꯄꯤꯕꯗ ꯀꯩꯁꯨ ꯀꯥꯏꯗꯦ꯫ ꯊꯦꯡꯖꯔꯒꯁꯨ ꯀꯩꯁꯨ ꯀꯥꯏꯗꯦ ꯍꯥꯏꯕ ꯇꯥꯏ꯫ ꯄ꯭ꯔꯖꯥꯒꯤ ꯄ꯭ꯔꯦꯁꯔ, ꯑꯁꯦꯡꯕ ꯊꯣꯛꯂꯛꯏꯕ ꯐꯤꯕꯝ ꯑꯗꯨ ꯃꯌꯥꯝ ꯄꯜꯂ ꯄꯤꯕꯗꯨꯗꯤ ꯀꯩꯁꯨ ꯀꯥꯏꯗꯦ꯫ ꯄꯥꯔꯇꯤꯅꯁꯨ ꯑꯗꯨꯝ, ꯁꯦꯟꯇ꯭ꯔꯦꯜ ꯄꯥꯔꯇꯤꯅꯁꯨ ꯑꯗꯨꯝ ꯍꯔꯥꯎꯅ ꯑꯗꯨꯝ ꯌꯥꯔꯝꯒꯅꯤ꯫ ꯃꯣꯏꯗꯁꯨ ꯍꯥꯏꯕꯗꯤ ꯍꯧꯖꯤꯛ ꯄꯦꯅꯦꯂꯤꯁ ꯑꯃꯅ ꯑꯗꯨꯝ ꯍꯥꯏꯕꯤꯈꯤꯕꯗꯨꯅꯦꯕ, ꯔꯤꯌꯦꯂꯤꯇꯤꯁꯇꯤ ꯌꯥꯝꯅ ꯀ꯭ꯂꯦꯔꯤꯇꯤ ꯂꯥꯛꯄꯗꯧꯅ ꯇꯧꯋꯦꯕ꯫ NIAꯒꯤ ꯍꯧꯖꯤꯛꯀꯤ ꯐꯥꯔꯤꯕ ꯑꯩꯈꯣꯏꯒꯤ ꯃꯤꯁꯇꯔ ꯒꯥꯡꯇꯦ ꯐꯥꯒꯠꯂꯛꯏꯕ ꯈꯣꯠꯂꯤꯕ, ꯑꯇꯣꯞꯄ ꯇꯔꯨꯛ ꯄꯨꯈ꯭ꯔꯦ ꯍꯥꯏꯕꯅꯆꯤꯡꯕ ꯑꯣꯄꯔꯦꯁꯟ ꯑꯥꯗ ꯇꯧꯔꯤꯕ ꯃꯑꯣꯡꯗꯤ ꯌꯥꯝ ꯗꯤꯁꯇꯔꯕ ꯑꯣꯏꯔꯤꯕ ꯃꯇꯝ ꯑꯁꯤꯗ ꯆꯨꯔꯥꯆꯥꯟꯄꯨꯔ ꯃꯅꯨꯡꯗꯒꯤ ꯃꯤ ꯄꯤꯛ ꯑꯞ ꯇꯧꯕ ꯉꯝꯈꯠꯂꯛꯄ ꯈꯣꯠꯂꯛꯄ, ꯁꯤꯁꯨ ꯌꯥꯝꯅ ꯑꯦꯟꯀꯔꯦꯖꯤꯡ ꯑꯣꯏꯕ, ꯄ꯭ꯔꯖꯥꯗ ꯊꯥꯖꯕ ꯑꯃ ꯂꯥꯛꯄꯗꯧꯅ ꯃꯃꯤ ꯑꯃ ꯂꯥꯛꯀꯗꯧꯕꯗꯤ ꯑꯗꯨꯝ ꯄꯣꯖꯤꯇꯤꯚ ꯏꯝꯄꯦꯛ ꯑꯃ ꯍꯥꯏꯇꯥꯔꯦ꯫ ꯃꯁꯤ ꯂꯣꯏꯅ ꯈꯟꯅꯈ꯭ꯔꯦ꯫ ꯍꯧꯖꯤꯛꯀꯤ ꯍꯥꯏꯔꯤꯕ ꯂꯩꯕꯥꯛ ꯑꯅꯤꯒꯤ ꯃꯔꯨꯑꯣꯏꯅ ꯕꯪꯒ꯭ꯂꯥꯗꯦꯁ ꯑꯃꯁꯨꯡ ꯃ꯭ꯌꯥꯟꯃꯥꯔꯗꯒꯤ ꯊꯣꯛꯂꯛꯄ ꯀꯩꯅꯣꯁꯤꯡꯗꯨꯅ ꯍꯥꯏꯔꯤꯕ ꯐꯨꯔꯨꯞ ꯍꯥꯏꯕ ꯇꯥꯏ, ꯄꯟꯕꯗꯤ ꯅꯨꯡꯉꯥꯏꯇ꯭ꯔꯕꯅꯤ, ꯀꯨꯀꯤ ꯖꯧ ꯀꯝꯃꯨꯅꯤꯇꯤꯒꯤ ꯐꯨꯔꯨꯞꯁꯤꯡꯗꯨꯒ ꯃꯔꯤ ꯂꯩꯅꯕ ꯃꯤꯂꯤꯇꯦꯟ ꯑꯣꯔꯒꯅꯥꯏꯖꯦꯁꯟꯁꯤꯡꯅ ꯀꯩꯅꯣ, ꯕꯪꯒ꯭ꯂꯥꯗꯦꯁꯇ ꯆꯤꯇꯥꯒꯣꯡ ꯍꯤꯜ ꯇ꯭ꯔꯦꯛꯇ ꯂꯩꯔꯤꯕꯁꯤꯡ, ꯑꯗꯨꯒ ꯕꯔꯃꯥꯗꯒꯤ, ꯕꯔꯃꯥꯒꯤ ꯍꯨꯟꯇꯥ, ꯀꯩꯅꯣ, ꯇꯠꯃꯗꯣ ꯍꯥꯏꯇꯥꯔꯦ, ꯃꯣꯏ ꯑꯥꯔꯃꯤꯒꯤ ꯖꯦꯅꯔꯦꯜꯁꯤꯡꯒ ꯇꯛꯈꯥꯏꯔꯛꯏꯕ ꯈꯣꯠꯂꯤꯕ ꯄꯨꯝꯅꯃꯛ ꯑꯁꯦ ꯃꯁꯤ ꯍꯥꯟꯅ ꯂꯣꯏꯅ ꯈꯟꯅꯈ꯭ꯔꯕꯅꯤ꯫ ꯁꯤꯒꯤ ꯄꯦꯅꯦꯜꯗ ꯐꯥꯎ ꯑꯩꯍꯥꯛ ꯏꯁꯥꯃꯛꯅꯁꯨ ꯐꯣꯔ ꯐꯥꯏꯚ ꯇꯥꯏꯝꯁ ꯑꯗꯨꯝ ꯉꯥꯡꯈ꯭ꯔꯦ ꯍꯥꯏꯔꯤꯕ꯫ ꯍꯧꯖꯤꯛ ꯂꯩꯔꯤꯕ ꯀꯩꯅꯣꯁꯤ ꯑꯩꯈꯣꯏꯅ ꯍꯥꯟꯅꯁꯨ ꯑꯗꯨꯝ ꯍꯥꯏꯒꯦ, ꯖꯦꯅꯔꯦꯜ ꯑꯩꯈꯣꯏꯒꯤ ꯁꯣꯀꯤꯟ ꯆꯧꯍꯥꯟ ꯁꯤꯅ ꯊꯥꯃꯨꯛꯀꯤ ꯃꯃꯥꯡꯗ ꯗꯦꯐ ꯇꯣꯛꯇ ꯑꯥꯗꯤꯒꯤꯅ ꯏꯟꯇꯔꯚ꯭ꯌꯨ ꯂꯧꯕꯗ ꯍꯧꯖꯤꯛꯀꯤ NIꯅ ꯍꯥꯏꯔꯤꯕ ꯄꯨꯝꯅꯃꯛꯁꯨ ꯂꯣꯏ ꯍꯥꯏꯈ꯭ꯔꯦꯕ꯫ ꯃꯔꯝꯗꯤ 2021ꯒꯤ ꯐꯦꯕ꯭ꯔꯨꯋꯥꯔꯤꯗ ꯃꯥꯅ ꯔꯤꯇꯥꯌꯔ ꯇꯧꯔꯝꯗꯥꯏꯗ, ꯀꯩꯅꯣꯗ, ꯅꯦꯄꯤꯗꯣ ꯆꯠꯄ ꯀꯥꯟꯗ ꯍꯥꯏꯔꯤꯕ ꯃꯌꯥꯝꯁꯨ ꯂꯣꯏꯅ ꯈꯟꯅꯩꯌꯦꯕ꯫ ꯃꯔꯝꯗꯤ ꯀꯩꯅꯣꯁꯤ ꯃꯇꯝꯗꯨꯗ ꯀꯩꯅꯣ ꯂꯥꯛꯑꯦ, ꯑꯩꯈꯣꯏꯒꯤ ꯃꯤꯂꯤꯇꯔꯤ ꯀꯨ ꯂꯥꯛꯈ꯭ꯔꯦ ꯍꯥꯏꯔꯤꯕ꯫ ꯃꯤꯂꯤꯇꯔꯤ ꯀꯨ ꯂꯥꯛꯄꯗꯨꯗ ꯍꯥꯟꯅ ꯁꯦꯗꯨꯜ ꯇꯧꯕ ꯄ꯭ꯔꯣꯒ꯭ꯔꯥꯝꯅꯤꯅ ꯃꯍꯥꯛ ꯆꯠꯂꯦ꯫ ꯆꯠꯂꯒ ꯉꯥꯡꯅꯕꯗ ꯍꯧꯖꯤꯛꯀꯤ ꯂꯩꯔꯤꯕ ꯃꯅꯤꯄꯨꯔ ꯑꯗꯨꯒ ꯀꯩꯅꯣꯒꯤ ꯆꯤꯟ ꯁ꯭ꯇꯦꯠꯀꯤ ꯃꯅꯨꯡꯗ ꯇꯧꯅꯔꯤꯕ ꯗ꯭ꯔꯒꯀꯤ, ꯑꯥꯔꯃꯤ ꯖꯦꯅꯔꯦꯜꯁꯤꯡ ꯂꯥꯛꯄꯗꯩꯗꯤ ꯒꯣꯜꯗꯟ ꯇ꯭ꯔꯥꯏꯡꯒꯜꯒꯤ ꯃꯅꯥꯛꯇ ꯂꯩꯕ ꯗ꯭ꯔꯒꯀꯤ ꯑꯦꯛꯇꯤꯚꯤꯇꯤ ꯃꯌꯥꯝꯗꯨ ꯈꯔ ꯇꯛꯊꯣꯔꯛꯄ ꯍꯧꯕꯗ ꯑꯃꯁꯨꯡ ꯆꯤꯟ ꯁ꯭ꯇꯦꯠꯇ ꯂꯩꯔꯤꯕ ꯆꯤꯟ ꯅꯦꯁꯅꯦꯜ ꯑꯥꯔꯃꯤꯒꯤ, ꯀꯩꯅꯣꯒꯤ ꯃꯣꯏꯒꯤ ꯑꯦꯛꯇꯤꯚꯤꯇꯤꯁꯤꯡꯗꯨꯗ ꯒꯚꯔꯟꯃꯦꯟꯠꯅ ꯌꯥꯅꯤꯡꯗꯕ ꯐꯣꯡꯗꯣꯛꯄ, ꯃꯣꯏꯁꯨ ꯑꯥꯗ ꯔꯦꯕꯦꯂꯤꯌꯟ ꯂꯩꯕꯅꯤꯅꯀꯣ, ꯃꯣꯏꯁꯨ ꯏꯟꯁꯔꯖꯦꯟꯁꯤ ꯄ꯭ꯔꯣꯕ꯭ꯂꯦꯝ ꯂꯩꯕꯅꯤꯅ, ꯑꯗꯨꯒꯤ ꯑꯦꯛꯁꯟ ꯃꯌꯥꯝꯗꯨ ꯂꯧꯈꯠꯄꯗ ꯑꯩꯈꯣꯏꯒꯤ ꯅꯨꯡꯉꯥꯏꯇꯕ ꯃꯌꯥꯝ ꯂꯩꯅꯔꯛꯄ ꯃꯌꯥꯝꯗꯨ ꯂꯣꯏ ꯅꯩꯅꯈ꯭ꯔꯦꯕ꯫ ꯃꯥꯅ ꯍꯥꯏꯕꯗ ꯄꯣꯏꯟ ꯑꯍꯨꯝꯈꯛ ꯑꯩꯈꯣꯏꯅ ꯈꯪꯖꯤꯟꯕ ꯌꯥꯏ꯫ ꯃꯔꯝꯗꯤ ꯃꯅꯤꯄꯨꯔꯗ ꯂꯩꯔꯤꯕ ꯀ꯭ꯔꯥꯏꯁꯤꯁꯇ spill of from the ꯆꯤꯟ ꯁ꯭ꯇꯦꯠꯇ ꯇꯧꯔꯤꯕ, ꯁꯥꯒꯦꯡꯗ ꯇꯧꯔꯤꯕ, ꯑꯗꯨꯗꯒꯤ ꯁ꯭ꯄꯤꯜ ꯑꯣꯐ ꯇꯧꯕꯅꯦ ꯃꯥꯅ ꯐꯖꯅ ꯍꯥꯏꯌꯦꯕ, ꯀ꯭ꯂꯦꯔꯤꯇꯤꯗ꯫ ꯃꯥꯅ ꯄꯣꯏꯟ ꯑꯍꯨꯝ ꯊꯝꯃꯦ꯫ ꯅꯥꯒꯥꯁꯨ ꯀꯨꯀꯤꯁꯨ ꯑꯩꯈꯣꯏꯒꯤ ꯂꯥꯔꯖꯔ ꯄꯤꯛꯆꯔꯅꯤꯀꯣ꯫ ꯒꯚꯔꯟꯃꯦꯟꯠ ꯑꯣꯐ ꯏꯟꯗꯤꯌꯥꯅ ꯀꯔꯤꯒꯤ ꯇꯥ ꯇꯥ ꯑꯦꯛꯁꯟ ꯂꯧꯗꯕꯅꯣ ꯍꯥꯏꯕꯁꯦ, ꯃꯁꯤ ꯁꯣꯀꯤꯟꯒꯤ, ꯖꯦꯅꯔꯦꯜ ꯁꯣꯀꯤꯟꯒꯤ ꯏꯟꯇꯔꯚ꯭ꯌꯨꯗ ꯌꯥꯝ ꯐꯖꯅ ꯌꯥꯎꯔꯕꯅꯦꯕ꯫ ꯑꯍꯥꯟꯕꯒꯤ ꯃꯦꯃꯣꯔꯦꯟꯗꯝꯗꯨ ꯃꯅꯤꯄꯨꯔ ꯃꯅꯨꯡꯗ any form of separate state, ethnic ꯅꯣꯃꯦꯟꯀ꯭ꯂꯦꯆꯔꯗ ꯕꯦꯁ ꯇꯧꯕ ꯌꯥꯕ, ꯁꯦꯟꯇꯔꯅ, ꯁꯦꯟꯇ꯭ꯔꯦꯜ ꯒꯣꯔꯃꯦꯟꯅ ꯃꯗꯨ ꯀꯔꯤꯒꯨꯝꯕ ꯍꯤꯔꯝ ꯑꯃꯠꯇꯗ ꯃꯗꯨꯒꯨꯝꯕꯒꯤ ꯅꯦꯒꯣꯁꯤꯌꯦꯕꯜ ꯑꯣꯏꯕ ꯁ꯭ꯇꯦꯞ ꯑꯃꯇꯪ ꯂꯧꯕꯤꯔꯛꯄ ꯌꯥꯔꯣꯏ ꯍꯥꯏꯕ ꯌꯥꯝ ꯀꯟꯐꯔꯃꯦꯇꯤꯞ ꯁ꯭ꯇꯦꯠꯃꯦꯟ, ꯑꯩꯈꯣꯏꯒꯤ ꯗꯤꯃꯥꯟ ꯌꯥꯎꯕ, ꯔꯤꯖꯣꯂꯨꯁꯟ ꯌꯥꯎꯕ ꯃꯦꯃꯣꯔꯦꯟꯗꯝꯅꯤ꯫ ꯑꯗꯨꯒ ꯑꯩꯈꯣꯏꯒꯤ ꯑꯗꯨꯒꯤ ꯃꯇꯨꯡꯗ ꯑꯩꯈꯣꯏꯒꯤ ꯌꯨꯅꯤꯌꯟ ꯍꯣꯝ ꯃꯤꯅꯤꯁꯇꯔ ꯂꯥꯛꯈ꯭ꯔꯦ, ꯑꯗꯩꯗꯤ ꯁꯦꯄꯔꯦꯠ ꯁ꯭ꯇꯦꯠꯀꯤ ꯋꯥꯐꯝꯁꯤꯃ ꯌꯥꯝ ꯀ꯭ꯂꯤꯌꯥꯔ ꯀꯠ ꯑꯣꯏꯅ ꯃꯥꯁꯨ ꯑꯗꯨꯝ ꯇꯧꯔꯝꯃꯤ꯫ ꯋꯥꯠꯑꯦꯚꯔ ꯂꯩꯕꯗꯨꯅ ꯑꯃꯅꯤ, ꯑꯗꯨ ꯑꯣꯏꯔꯁꯨ ꯃꯌꯥꯝꯅ ꯄꯥꯝꯕꯗꯨꯒꯤ ꯀꯩꯅꯣꯗꯨ ꯃꯇꯥꯡ ꯆꯥꯅ, ꯃꯇꯝ ꯆꯥꯅ ꯍꯥꯏꯕ ꯇꯥꯔꯦ, ꯑꯗꯨ BJPꯒꯤ ꯃꯥꯏꯀꯩꯗꯒꯤ ꯃꯗꯨ ꯆꯠꯂꯒ ꯑꯥꯗ BJPꯒꯤ ꯇꯤꯝ ꯑꯃ ꯄ꯭ꯔꯁꯤꯗꯦꯟ ꯅꯗꯥꯗ ꯁꯕꯃꯤꯠ ꯇꯧꯈꯤꯕꯅꯤ꯫ ꯍꯧꯖꯤꯛ ꯑꯩꯈꯣꯏꯅ ꯌꯦꯡꯒꯗꯕ ꯃꯤꯠꯌꯦꯡꯁꯦ, ꯍꯧꯖꯤꯛ ꯑꯩꯈꯣꯏꯒꯤ ꯃꯅꯤꯄꯨꯔꯒꯤ ꯍꯧꯖꯤꯛ ꯂꯩꯔꯤꯕ ꯁꯤꯆꯨꯋꯦꯁꯟꯁꯤ, ꯃꯁꯤ ꯑꯩꯈꯣꯏ ꯀꯅꯥꯒꯨꯝꯕ ꯑꯩꯈꯣꯏ ꯃꯤ ꯑꯃꯅ ꯈꯤꯇꯪ ꯂꯥꯞꯂꯞꯅ ꯌꯦꯡꯉꯝꯕ ꯇꯥꯔꯒꯗꯤ, ꯁꯤꯗꯩꯁꯤꯗ ꯄꯣꯠꯁꯛ ꯑꯅꯤꯅꯦ ꯌꯥꯝ ꯀꯟꯅ ꯀꯟꯐ꯭ꯔꯟꯇꯤꯡ ꯑꯣꯏꯔꯤꯁꯦ꯫ ꯅꯦꯔꯦꯇꯤꯞ ꯑꯅꯤ ꯆꯠꯄꯅꯦ, ꯑꯃꯅ ꯑꯩꯈꯣꯏꯒꯤ ꯃꯦꯖꯣꯔꯤꯇꯤ ꯗꯣꯃꯤꯅꯤꯌꯟ, ꯑꯃꯅ ꯑꯩꯈꯣꯏꯒꯤ ꯀꯩꯅꯣ, ꯆꯠꯊꯕ ꯑꯗꯨꯒꯨꯝꯕ ꯀ꯭ꯔꯥꯏꯁꯤꯁ ꯑꯃ ꯀ꯭ꯔꯤꯌꯦꯠ ꯇꯧꯔꯛꯄꯅꯤ, ꯃꯦꯖꯣꯔꯤꯇꯦꯔꯤꯌꯟꯁꯤꯡꯅ ꯆꯠꯊꯕ ꯑꯗꯨꯒꯨꯝꯕ ꯀ꯭ꯂꯤꯟꯁꯤꯡ ꯃꯈꯜ ꯑꯃꯅꯤ ꯍꯥꯏꯗꯅ ꯒ꯭ꯔꯨꯞ ꯑꯃꯅ ꯄ꯭ꯔꯣꯖꯦꯛ ꯇꯧꯔꯀꯥꯟꯗ ꯑꯗꯨꯒꯤ ꯀꯥꯎꯟꯇꯔ ꯅꯦꯔꯦꯇꯤꯞ ꯑꯃ ꯇꯧꯔꯀꯥꯟꯗ ꯆꯠꯄꯅꯦ꯫ ꯋꯦꯔꯦꯁ ꯑꯩꯈꯣꯏꯒꯤ ꯀꯟꯁꯤꯁꯇꯦꯟꯠ ꯑꯣꯏꯕ ꯁꯔꯀꯥꯔ ꯑꯗꯒꯤ ꯑꯩꯈꯣꯏꯒꯤ ꯄ꯭ꯔꯖꯥꯒꯤ ꯑꯩꯈꯣꯏꯒꯤ ꯅꯦꯔꯦꯇꯤꯞꯁꯤ ꯍꯣꯡꯈꯤꯗꯦ꯫ ꯋꯥꯠꯑꯦꯚꯔ ꯐ꯭ꯔꯤꯛꯁꯟ ꯂꯩꯔꯒꯁꯨ, ꯐ꯭ꯂꯛꯆꯨꯋꯦꯁꯟ ꯂꯩ ꯍꯥꯏꯔꯒꯁꯨ, ꯁꯣꯛꯅꯔꯤꯕ ꯅꯠꯇ꯭ꯔꯒ ꯑꯩꯈꯣꯏꯒꯤ ꯎꯪꯈꯠꯅꯔꯤꯕ ꯑꯁꯦ ꯑꯩꯈꯣꯏꯒꯤ ꯀꯅꯥꯒꯨꯝꯕ ꯚꯦꯁꯇꯦꯗ ꯒ꯭ꯔꯨꯞ ꯈꯔꯅ ꯃꯄꯥꯟꯒꯤ ꯈꯨꯠ ꯌꯥꯎꯔꯀꯥꯟꯗ ꯑꯩꯈꯣꯏꯒꯤ ꯏꯜꯂꯤꯒꯦꯜ ꯏꯃꯤꯒ꯭ꯔꯦꯟꯠꯁꯤꯡ ꯑꯁꯤꯅ ꯁ꯭ꯋꯥꯏꯗ ꯇꯧꯈꯤꯕꯅꯤ ꯍꯥꯏꯕꯁꯦ ꯗ꯭ꯌꯨ ꯀꯣꯔꯁ ꯑꯣꯐ ꯇꯥꯏꯝꯒꯤ ꯃꯅꯨꯡꯗ ꯏꯟꯗꯤꯌꯥꯒꯤ ꯍꯣꯝ ꯃꯤꯅꯤꯁꯇꯔꯅ on the floor of the House ꯊꯝꯃꯦ꯫ ꯑꯗꯨꯗꯒꯤ ꯑꯃꯨꯛ ꯑꯩꯈꯣꯏꯒꯤ ꯒꯕꯔꯅꯔ ꯊꯝꯈ꯭ꯔꯦ꯫ ꯌꯥꯝ ꯀꯦꯇꯦꯒꯣꯔꯤꯀꯦꯜ ꯑꯣꯏꯔꯛꯏꯗꯤ ꯑꯩꯈꯣꯏꯒꯤ ꯀꯣꯟꯀ꯭ꯂꯦꯞ ꯑꯃꯗ ꯑꯩꯈꯣꯏꯒꯤ ꯖꯥꯏ ꯁꯤꯡ, ꯑꯦꯛꯁꯇꯔꯅꯦꯜ ꯑꯦꯐꯤꯌꯔꯁ ꯃꯤꯅꯤꯁꯇꯔꯅ ꯌꯥꯝ ꯀꯦꯇꯦꯒꯣꯔꯤꯀꯦꯜ ꯍꯥꯏꯈ꯭ꯔꯦ, it is only ꯑꯩꯈꯣꯏꯒꯤ ꯃꯥꯒꯤ ꯏꯝꯄꯦꯛ ꯑꯃꯈꯛ ꯑꯩꯈꯣꯏꯒꯤ ꯃꯄꯥꯟꯒꯤ ꯏꯜꯂꯤꯒꯦꯜ ꯀꯩꯅꯣꯁꯤꯡꯒꯤ, ꯃ꯭ꯌꯥꯟꯃꯥꯔꯤꯁꯤꯡ ꯆꯪꯁꯤꯜꯂꯛꯑꯀꯥꯟꯗ ꯁꯨꯃꯥꯏꯅ ꯇꯧꯕꯁꯤꯅ ꯊꯣꯛꯍꯟꯕ ꯑꯗꯨꯒꯤ ꯏꯝꯄꯦꯛꯅꯤ ꯍꯥꯏꯕꯁꯦ ꯁꯤꯗꯩꯁꯤꯗ ꯑꯦꯐꯔꯃꯦꯇꯤꯞ ꯄꯨꯔꯥ ꯂꯣꯏꯔꯕꯅꯤ꯫ ꯑꯗꯨꯅ ꯅꯦꯔꯦꯇꯤꯞꯁꯦ ꯀꯣꯟꯁꯇꯦꯟꯠꯂꯤ ꯆꯠꯈꯤꯕ, ꯑꯗꯨꯗ ꯑꯩꯈꯣꯏ ꯐ꯭ꯂꯛꯆꯨꯋꯦꯠ ꯇꯧꯖꯔꯒꯁꯨ, ꯋꯦꯔꯦꯁ ꯑꯗꯨ ꯑꯩꯈꯣꯏꯅ ꯆꯨꯝꯈꯠꯈ꯭ꯔꯕꯅꯤꯅ, ꯉꯁꯥꯏꯒꯤ ꯒ꯭ꯔꯨꯞ ꯑꯃꯅ ꯑꯩꯈꯣꯏꯒꯤ ꯏꯟꯇꯔꯅꯦꯁꯅꯦꯜ, ꯒ꯭ꯂꯣꯕꯦꯜ ꯁꯤꯟꯗꯅ ꯑꯩꯈꯣꯏ ꯉꯁꯥꯏꯒꯤ ꯈ꯭ꯔꯤꯁꯇꯤꯌꯟꯒꯤ ꯀꯥꯔꯗ ꯑꯃ ꯁꯥꯟꯅꯕ, ꯋꯦꯔꯦꯁ ꯋꯤꯗꯤꯟ ꯏꯟꯗꯤꯌꯥꯗꯅ ꯚꯤꯛꯇꯤꯝ ꯀꯥꯔꯗ ꯁꯥꯟꯅꯕ, ꯋꯦꯔꯦꯁ ꯔꯤꯌꯦꯂꯤꯇꯤꯗꯅ ꯑꯦꯒ꯭ꯔꯦꯁꯤꯞ ꯄꯣꯂꯤꯁꯤ ꯑꯃꯅ ꯁ꯭ꯇꯦꯠ ꯃꯅꯨꯡꯗ ꯆꯠꯊꯔꯀꯥꯟꯗ ꯃꯣꯏꯅ ꯇ꯭ꯔꯤꯄꯜ ꯀꯩꯅꯣ ꯑꯃ, ꯑꯩꯈꯣꯏꯒꯤ ꯁ꯭ꯇꯦꯟꯗꯔꯠꯀꯤ ꯄꯣꯂꯤꯁꯤ ꯑꯃ ꯆꯠꯊꯔꯒ ꯃꯤꯌꯥꯝꯗ ꯂꯥꯟꯅ ꯍꯨꯝꯃꯒ ꯇꯧꯔꯝꯕꯗꯣ, ꯑꯗꯨ ꯃꯌꯥꯝꯗꯣ ꯅꯦꯔꯦꯇꯤꯞꯇꯣ ꯐꯖꯅ ꯍꯟꯖꯟ ꯍꯟꯖꯟꯅ ꯁ꯭ꯇꯗꯤ ꯇꯧꯔꯀꯥꯟꯗ, ꯃꯗꯨ ꯑꯦꯅꯥꯂꯥꯏꯁꯤꯁ ꯇꯧꯔꯀꯥꯟꯗ, ꯍꯧꯖꯤꯛ NIAꯒꯤ ꯑꯍꯥꯟꯕ ꯀꯦꯁ ꯐꯥꯔꯤꯕ ꯅꯨꯄꯥꯁꯦ, ꯃꯉꯣꯟꯗ ꯆꯥꯔꯖ ꯁꯤꯠ ꯊꯥꯡꯒꯠꯂꯤꯁꯦ, ꯃꯥꯁꯦ ꯑꯦꯁ ꯑꯦ ꯇꯦꯔꯣꯔꯤꯁ꯫